ꯉꯁꯤ ꯑꯩꯒꯤ ꯆꯦꯅꯦꯜꯅ ꯄꯨꯖꯔꯛꯂꯤꯕ ꯃꯩꯇꯩ ꯐꯨꯡꯒꯥ ꯋꯥꯔꯤ ꯑꯁꯤꯒꯤ ꯃꯃꯤꯡ ꯐꯝꯅꯥꯏꯕ ꯑꯃꯁꯨꯡ ꯍꯪꯉꯣꯏꯁꯤꯡ꯫ ꯊꯥꯏꯅ ꯊꯥꯏꯅ ꯃꯃꯥꯡꯉꯩꯗ ꯂꯩꯕꯥꯛ ꯑꯃꯒꯤ ꯅꯤꯡꯊꯧ ꯑꯃꯒꯤ ꯐꯝꯅꯥꯏꯕ ꯑꯃ ꯂꯩꯔꯝꯃꯤ꯫ ꯐꯝꯅꯥꯏꯕ ꯑꯁꯤ ꯂꯧꯁꯤꯡ ꯌꯥꯝꯅ ꯁꯤꯡꯉꯤ, ꯐꯥꯒꯤꯁꯨ ꯌꯥꯝꯅ ꯍꯩ꯫ ꯃꯔꯝ ꯑꯁꯤꯗꯒꯤ ꯅꯤꯡꯊꯧꯅ ꯂꯩꯕꯥꯛꯀꯤ ꯑꯔꯨ ꯑꯔꯨꯕ ꯂꯥꯛꯄ ꯃꯇꯝꯗ ꯐꯝꯅꯥꯏꯕ ꯑꯁꯤꯒ ꯋꯥ ꯍꯦꯛ ꯇꯥꯅꯩ꯫ ꯑꯗꯨꯒ ꯋꯥꯔꯛꯂꯕ ꯃꯇꯝꯗꯅ ꯐꯝꯅꯥꯏꯕꯅ ꯅꯤꯡꯊꯧꯕꯨ ꯋꯥꯗꯅꯕ ꯐꯥꯒꯤ ꯍꯦꯛ ꯍꯦꯛ ꯇꯧꯗꯨꯅ ꯅꯣꯛꯃꯤꯟꯅꯩ꯫ ꯑꯁꯨꯝꯅ ꯇꯧꯕ ꯐꯝꯅꯥꯏꯕ ꯑꯁꯤ ꯅꯨꯃꯤꯠ ꯅꯤꯅꯤ ꯍꯨꯝꯅꯤ ꯀꯣꯅꯨꯡ ꯀꯥꯔꯛꯇ꯭ꯔꯦ꯫ ꯃꯇꯝ ꯑꯁꯤꯗ ꯅꯤꯡꯊꯧꯅ ꯐꯝꯅꯥꯏꯕ ꯑꯁꯤ ꯂꯥꯛꯇꯕꯗ ꯂꯩꯕꯥꯛꯀꯤ ꯑꯣꯏꯕ ꯀꯔꯤꯒꯨꯝꯕ ꯋꯥ ꯑꯃꯠꯇ ꯇꯥꯟꯅꯐꯝ ꯈꯪꯗ꯭ꯔꯗꯨꯅ ꯌꯥꯝꯅ ꯋꯥꯔꯦ꯫ ꯑꯗꯨꯅ ꯅꯤꯡꯊꯧꯅ ꯃꯅꯥꯏꯁꯤꯡꯗ ꯐꯝꯅꯥꯏꯕ ꯑꯁꯤꯅ ꯂꯥꯛꯇ꯭ꯔꯤꯕ ꯑꯁꯤ ꯀꯔꯤ ꯇꯧꯔꯕꯒꯦ ꯌꯦꯡꯉꯨꯆꯣ ꯍꯥꯏꯗꯨꯅ ꯃꯍꯥꯛꯀꯤ ꯃꯌꯨꯝꯗ ꯃꯅꯥꯏꯁꯤꯡ ꯊꯥꯔꯛꯂꯝꯃꯤ꯫ ꯃꯅꯥꯏꯁꯤꯡ ꯑꯁꯤꯅ ꯐꯝꯅꯥꯏꯕꯒꯤ ꯃꯌꯨꯝꯗ ꯂꯥꯛꯂꯒ ꯐꯝꯅꯥꯏꯕꯗ ꯅꯤꯡꯊꯧꯅ ꯀꯔꯤꯒꯤꯗꯃꯛ ꯀꯣꯅꯨꯡ ꯀꯥꯔꯛꯇ꯭ꯔꯤꯕꯅꯣ ꯍꯪꯂꯛꯏ ꯍꯥꯏꯅ ꯇꯝꯂꯝꯃꯤ꯫ ꯃꯇꯝ ꯑꯗꯨꯗ ꯐꯝꯅꯥꯏꯕꯅ ꯅꯤꯡꯊꯧꯒꯤ ꯃꯅꯥꯏꯁꯤꯡ ꯑꯗꯨꯗ ꯃꯍꯥꯛꯅ ꯀꯣꯅꯨꯡ ꯀꯥꯔꯛꯇꯕ ꯑꯁꯤ ꯃꯍꯥꯛꯀꯤ ꯀꯣꯅꯨꯡ ꯀꯥꯅꯕ ꯐꯤꯔꯣꯟꯁꯤꯡ ꯑꯗꯨ ꯁꯨꯔꯨꯕꯗꯒꯤ ꯀꯪꯗꯗꯨꯅ ꯀꯥꯔꯛꯇꯕꯅꯤ ꯍꯥꯏꯅ ꯈꯨꯝꯂꯝꯃꯤ꯫ ꯐꯝꯅꯥꯏꯕꯒꯤ ꯋꯥꯁꯤ ꯇꯥꯕꯗ ꯃꯅꯥꯏꯁꯤꯡ ꯑꯁꯤꯅ ꯅꯤꯡꯊꯧꯗ ꯐꯝꯅꯥꯏꯕꯅ ꯀꯥꯔꯛꯇꯕꯒꯤ ꯋꯥꯔꯣꯜ ꯄꯨꯝꯅꯃꯛ ꯇꯝꯂꯝꯃꯤ꯫ ꯃꯇꯝ ꯑꯗꯨꯗ ꯅꯤꯡꯊꯧꯅ ꯁꯥꯎꯅ ꯍꯥꯏꯔꯛꯏ, "ꯀꯔꯤ? ꯅꯨꯃꯤꯠ ꯅꯤꯅꯤ ꯍꯨꯝꯅꯤ ꯐꯧꯕꯗ ꯀꯪꯗꯕ ꯐꯤ ꯑꯗꯨꯕꯨ ꯀꯔꯝꯕ ꯐꯤꯅꯣ? ꯑꯩ ꯆꯠꯇꯨꯅ ꯌꯦꯡꯉꯨꯒꯦ꯫" ꯑꯁꯨꯝꯅ ꯍꯥꯏꯗꯨꯅ ꯅꯤꯡꯊꯧꯅ ꯐꯝꯅꯥꯏꯕꯒꯤ ꯌꯨꯝꯗ ꯂꯥꯛꯂꯝꯃꯤ꯫ ꯅꯤꯡꯊꯧꯅ ꯐꯝꯅꯥꯏꯕꯒꯤ ꯃꯌꯨꯝꯗ ꯂꯥꯛꯂꯒ ꯐꯝꯅꯥꯏꯕꯗ ꯀꯔꯤꯒꯤ ꯀꯣꯅꯨꯡ ꯀꯥꯔꯛꯇ꯭ꯔꯤꯕꯅꯣ ꯍꯥꯏꯅ ꯍꯪꯂꯝꯃꯤ꯫ ꯅꯤꯡꯊꯧꯒꯤ ꯋꯥꯁꯤ ꯇꯥꯔꯒ ꯐꯝꯅꯥꯏꯕꯅ ꯈꯨꯝꯂꯛꯏ, "ꯏꯅꯤꯡꯊꯧ, ꯅꯅꯥꯏ ꯑꯩꯒꯤ ꯀꯣꯅꯨꯡ ꯀꯥꯅꯕ ꯐꯤꯔꯣꯟꯁꯤꯡ ꯑꯗꯨ ꯀꯪꯗꯕꯗꯒꯤ ꯀꯥꯖꯔꯛꯇꯕꯅꯤ꯫" ꯑꯁꯨꯝꯅ ꯐꯝꯅꯥꯏꯕꯅ ꯈꯨꯝꯂꯛꯄ ꯑꯁꯤꯗ ꯅꯤꯡꯊꯧꯅ ꯐꯤꯁꯤꯡ ꯑꯗꯨꯗ ꯍꯥꯏꯖꯔꯛꯏ, "ꯍꯥꯏ ꯐꯤꯁꯤꯡ, ꯅꯈꯣꯏꯅ ꯀꯪꯗ꯭ꯔꯤꯕꯗꯤ ꯀꯔꯤꯒꯤꯅꯣ?" ꯑꯁꯨꯝꯅ ꯅꯤꯡꯊꯧꯅ ꯈꯣꯜ ꯀꯜꯂꯞꯅ ꯁꯥꯎꯅ ꯍꯥꯏꯔꯛꯂꯝꯃꯤ꯫ ꯅꯤꯡꯊꯧꯅ ꯈꯣꯜ ꯀꯜꯂꯞꯅ ꯇꯧꯅ ꯍꯥꯏꯔꯛꯄ ꯑꯗꯨꯗ ꯐꯤꯁꯤꯡ ꯑꯗꯨꯅ ꯌꯥꯝꯅ ꯅꯣꯜꯂꯨꯛꯅ ꯍꯥꯏꯖꯔꯛꯏ, "ꯏꯅꯤꯡꯊꯧ, ꯅꯅꯥꯏ ꯑꯩꯈꯣꯏꯅ ꯀꯪꯖꯗꯕꯗꯤ ꯅꯨꯡꯁꯥ ꯁꯥꯗꯦ꯫ ꯅꯨꯡꯁꯥ, ꯅꯪ ꯀꯔꯤꯒꯤ ꯁꯥꯗ꯭ꯔꯤꯕꯅꯣ? ꯅꯣꯡ ꯆꯨꯏ꯫ ꯅꯣꯡ, ꯅꯪ ꯀꯔꯤꯒꯤ ꯆꯨꯔꯤꯕꯅꯣ? ꯍꯉꯣꯏꯁꯤꯡ ꯈꯣꯡꯏ꯫" ꯑꯁꯨꯝꯅ ꯅꯤꯡꯊꯧꯅ ꯃꯊꯪ ꯃꯊꯪ ꯍꯪꯂꯛꯄ ꯑꯁꯤꯗ ꯑꯔꯣꯏꯕꯗ ꯅꯣꯡꯅ ꯍꯉꯣꯏꯁꯤꯡ ꯈꯣꯡꯏ ꯍꯥꯏꯔꯛꯄ ꯑꯗꯨꯗ ꯅꯤꯡꯊꯧꯅ ꯃꯅꯥꯏꯁꯤꯡꯗ ꯁꯥꯎꯔꯒ ꯍꯥꯏꯔꯛꯏ, "ꯏꯅꯥꯏꯁꯥ, ꯍꯉꯣꯏꯁꯤꯡ ꯑꯗꯨ ꯀꯧꯔꯨꯆꯣ, ꯃꯈꯣꯏꯅ ꯀꯔꯤꯒꯤ ꯈꯣꯡꯂꯤ? ꯅꯤꯡꯊꯧ ꯑꯩꯕꯨ ꯀꯤꯗꯕꯔꯥ? ꯆꯩꯔꯥꯛ ꯄꯤꯒꯦ꯫" ꯑꯁꯨꯝꯅ ꯅꯤꯡꯊꯧꯅ ꯁꯥꯎꯅ ꯍꯥꯏꯔꯛꯄ ꯑꯗꯨꯗ ꯃꯅꯥꯏꯁꯤꯡꯅ ꯍꯉꯣꯏꯁꯤꯡ ꯑꯗꯨ ꯀꯧꯔꯨꯔꯦ꯫ ꯍꯉꯣꯏꯁꯤꯡ ꯑꯁꯤꯅ ꯂꯥꯛꯂꯕ ꯑꯗꯨꯗ ꯅꯤꯡꯊꯧꯅ ꯁꯥꯎꯅ ꯍꯥꯏꯔꯛꯏ, "ꯍꯥꯏ ꯍꯉꯣꯏ, ꯅꯈꯣꯏꯅ ꯈꯣꯡꯕꯗꯒꯤ ꯅꯣꯡ ꯇꯥꯗꯨꯅ ꯐꯝꯅꯥꯏꯕꯒꯤ ꯐꯤꯁꯤꯡ ꯀꯪꯗꯕꯅ ꯃꯔꯝ ꯑꯣꯏꯗꯨꯅ ꯀꯣꯅꯨꯡ ꯀꯥꯔꯛꯇ꯭ꯔꯦ꯫ ꯅꯤꯡꯊꯧ ꯑꯩꯕꯨ ꯎꯁꯤꯠꯇꯕꯔꯥ?" ꯅꯤꯡꯊꯧꯒꯤ ꯋꯥꯁꯤ ꯇꯥꯔꯒ ꯍꯉꯣꯏꯁꯤꯡ ꯑꯁꯤꯅ ꯃꯈꯨꯠ ꯂꯣꯟꯅꯔꯒ ꯅꯣꯜꯂꯨꯛꯅ ꯍꯥꯏꯖꯔꯛꯏ, "ꯏꯅꯤꯡꯊꯧ, ꯅꯅꯥꯏ ꯑꯩꯈꯣꯏꯅ ꯈꯣꯡꯖꯕꯗꯤ ꯏꯀꯨꯝ ꯏꯊꯥ ꯑꯣꯏꯕꯅ ꯈꯣꯡꯖꯕꯅꯤ꯫" ꯑꯁꯤ ꯍꯥꯏꯗꯨꯅ ꯍꯉꯣꯏꯁꯤꯡ ꯑꯁꯤꯅ "ꯒꯣꯒꯣ, ꯒꯣꯒꯣ" ꯍꯥꯏꯗꯨꯅ ꯍꯧꯅ ꯈꯣꯡꯂꯛꯂꯦ꯫ ꯑꯁꯨꯝꯅ ꯍꯉꯣꯏꯁꯤꯡ ꯑꯗꯨꯅ ꯃꯀꯨꯝ ꯃꯊꯥꯒꯤ ꯈꯣꯡꯖꯕꯅꯤ ꯍꯥꯏꯗꯨꯅ ꯍꯧꯅ ꯈꯣꯡꯂꯛꯄ ꯑꯗꯨꯗ ꯅꯤꯡꯊꯧ ꯑꯁꯤ ꯋꯥꯈꯜ ꯉꯥꯏꯍꯥꯛ ꯈꯜꯂꯦ꯫ "ꯆꯨꯝꯃꯤ, ꯃꯀꯨꯝ ꯃꯊꯥ ꯑꯣꯏꯕꯅ ꯈꯣꯡꯕꯅꯤ꯫ ꯅꯤꯡꯊꯧ ꯑꯩꯅ ꯊꯤꯡꯂꯨꯕ ꯌꯥꯕ ꯅꯠꯇꯦ꯫ ꯑꯁꯨꯝꯅ ꯈꯜꯂꯗꯨꯅ ꯍꯉꯣꯏꯁꯤꯡꯗ ꯁꯥꯎꯔꯨꯕ ꯌꯥꯗꯕꯗꯒꯤ ꯅꯤꯡꯊꯧ ꯑꯁꯤ ꯀꯣꯅꯨꯡꯗ ꯇꯨꯃꯤꯟꯅ ꯍꯟꯈ꯭ꯔꯦ꯫ ꯑꯁꯨꯝꯅ ꯇꯧꯗꯨꯅ ꯅꯤꯡꯊꯧ ꯑꯗꯨꯅ ꯀꯜꯂꯤ ꯊꯧꯏ ꯍꯥꯏꯗꯨꯅꯁꯨ ꯍꯉꯣꯏꯁꯤꯡ ꯑꯗꯨꯒꯤ ꯃꯍꯧꯁꯥꯒꯤ ꯄꯤꯊꯣꯔꯛꯄ ꯃꯅꯥꯠ ꯑꯗꯨ ꯊꯨꯒꯥꯏꯕ ꯉꯝꯈꯤꯗꯦ꯫